Hima, nong sting a signing on a bazanidana. Madugi Minai Biduna, Kadai the Muchakravazano. How do Ropa the Bazano in Mabo? Shinshu, a matalebu dinetorise. Hi, Limbi, Limbina Mudabrane. Karai delay. It seems so matalebu de. Any horror, but the Shintana have not throw. Imana Trane, a sidalari basibo. Aibu Ising the soul like a detamlan lavanida. Including Manama Singa Tabalari. Imana Kori Basimu to Chelukiki. Ima Karita Rabage. Ayuxi the Corallo be revisible. Hey, see boy in a lang in the lang bro. Nang boy near Horopada. My midana be Shintana Mohabina throw. Aduka sing a late jiba, ha? Martin a hang was it Tanamaga. I bush trin in ha. Napana now so on badigi. Agi tak the carabanine. Ima Adi Ising the soul like a tamzarambane. In our lace nanaga, season a crasalo. Lace nana season agira. A man season agira. It sings a late hanglabadi. So beadra. Salu, yam to Namuta soluso. Hoima, I soak Cherokee. Ima, Kaidorage Ayuxida, so Mugaragalum Libasibo. Aina cunning than a cabinet dinner. Ya hold up Pasida, my dog in the Toroga, it seems so matalerum de. Nang wishing the season at bro. Ima, Aina Luna season at Tokramne. I su Hon Batanana, Hon Basatrava. Ichi mino Honjanina, Adum Tanambane. Pare, Pujik dine, man Hon Basat Craban. Nang sine, Carino Taudo, Tauzaruro. Aibu Asum name Matun give me Jason. Kiam Queen at Tadon like it Ribano. Agi Babado Yum Dan Biradiam Panida Babana Machai Budiam Luna Taujabani Aduga Karikino Agi Maton Sina Asukyam Patricibo Aina di Apok Bi Magum Kalibani Aduga Imadona di Aibu Machagum Kande Ay asum na litok bayad. Ising si Soklaga amok tapir kiki. Latrapadi imato na hanjin gang batari. Ibe ma, Lembi, Baba halak ne, mapanda thoglo ne, nang bulay tabro. Baba ki khonja mali. Baba halak la mali. Ayam da thogi ge. Baba, hojik ta lai ro. Hojik ta lak libani. Se, kari no khara yauri bani. Aduga ne, nangi ne, nanaw no pigi ne. Aduga namagi su, se na chana ba, pirol yauri bani. Apam da do, kari no khanaro. Hoi Baba. Ado, Baba, ay sumatang di Baba na tabak suba chatpado. Ay suyawjage. Yumsida Baba lay trabadi ay lefam khangde ba. Macha nupi gi wahai duda tomal mathayu amna wajare. Magi nupi memchana macha nupi bu luna tawde tathi tawina tawi haibase masu khangli bani. Ibema nangbu yumsida leibase yamna nungaitrabane. Baba, adugi di kashu thoina khanjande da. Baba lay tabasida nungaitaduna Baba gi matong iningduna tawjabane. Yadi ibema. Ipagi itung inba yadi. Ipadi langphaida chatpanina tumphom chapam ningthina leiba nate. Ichana lakpada ne hena kudong thigani. Aduna ne namaga ne yana ba ningthina adumak leimino. Ipasu langphaida ne kuina kashu leiroida. Isagi nakta adum tuina lakadoribane. Asumna mapa macha wari sanaringai kadom dagino khangda memchado hat laksila aga iso amu langsilai. Oh, mapa se lakpada ngairi. Kari higai wa mung tamsile. Aikhoina nangbu yam olabro. Hai, memcha. Icha lemina kari sutam dene. Awa nungai adu wari sabanine.
ꯀꯔꯤꯒꯤꯅꯣ ꯅꯪꯅ ꯅꯕꯨꯛ ꯑꯗꯨ ꯌꯥꯝꯅ ꯐꯠꯇ꯭ꯔꯤꯕꯁꯤꯕꯣ? ꯍꯣꯏ ꯑꯩꯈꯣꯏꯗꯤꯅꯦ ꯄꯨꯛ ꯐꯠꯇꯕꯤꯅꯦ ꯄꯨꯛ ꯐꯠꯇꯕꯤ. ꯑꯁꯤ ꯍꯥꯏꯔꯝꯗꯨꯅ ꯃꯥꯒꯤ ꯅꯨꯄꯥꯅ ꯄꯣꯔꯛꯄ ꯍꯤ ꯃꯌꯣꯝ ꯑꯗꯣ ꯄꯨꯁꯤꯟꯗꯨꯅ ꯆꯪꯈꯤ꯫ ꯏꯕꯦꯝꯃ, ꯆꯪꯉꯨ, ꯏꯄꯥꯅꯦ ꯉꯔꯥꯡ ꯅꯨꯃꯤꯗꯥꯡꯗꯒꯤ ꯂꯥꯛꯄꯒꯤ ꯀꯔꯤꯃꯠꯇ ꯆꯥꯔꯛꯇ꯭ꯔꯤ. ꯆꯥꯛ ꯌꯥꯝꯅ ꯂꯥꯝꯃꯤ, ꯆꯥꯛꯇꯣ ꯊꯣꯡꯒꯠꯂꯨꯔꯣ. ꯕꯕꯥ, ꯍꯦꯟꯖꯥꯡꯗꯤ ꯀꯔꯤ ꯆꯥꯁꯤꯒꯦ? ꯀꯔꯤ ꯑꯣꯏꯅ ꯊꯣꯡꯉꯨꯒꯦ? ꯏꯕꯦꯝꯃ, ꯅꯪꯅ ꯊꯣꯡꯅꯤꯡꯕ ꯑꯃ ꯍꯦꯛꯇ ꯊꯣꯡꯉꯨꯗ. ꯏꯄꯥꯒꯤꯗꯤꯅꯦ ꯀꯔꯤꯁꯨ ꯀꯥꯏꯗꯦ. ꯏꯄꯥꯒꯤ ꯏꯕꯦꯝꯃ, ꯅꯪꯅꯦ ꯅꯃꯥꯒ ꯅꯅꯥꯎꯅꯨꯄꯤꯒ ꯅꯤꯡꯊꯤꯅ ꯂꯩꯔꯝꯃꯨ. ꯏꯄꯥꯅꯦ ꯆꯠꯂꯨꯈꯤꯒꯦ. ꯏꯄꯥ ꯊꯨꯅ ꯑꯃꯨꯛ ꯂꯥꯛꯀꯅꯤꯗ. ꯏꯄꯥꯅ ꯂꯩꯔꯛꯄ ꯐꯤꯔꯣꯜꯁꯤꯡꯗꯣ ꯅꯃꯥꯗ ꯍꯥꯏꯔꯒꯅꯦ ꯅꯪꯅ ꯑꯄꯥꯝꯕꯗꯣ ꯍꯦꯛ ꯈꯜꯂꯨꯀꯣ. ꯂꯩꯁꯅꯥ, ꯃꯦꯝꯆꯥ, ꯑꯗꯨꯗꯤ ꯑꯩ ꯁꯨꯖꯟꯅꯕ ꯇꯧꯔꯒꯦ. ꯅꯈꯣꯏ ꯅꯤꯡꯊꯤꯅ ꯂꯩꯃꯤꯟꯅꯧꯀꯣ. ꯏꯃꯥ, ꯕꯕꯥꯅ ꯂꯩꯔꯛꯄ ꯑꯩꯒꯤ ꯐꯤꯔꯣꯜꯗꯣ ꯑꯃꯨꯛꯇ ꯌꯦꯡꯖꯒꯦꯕ. ꯀꯔꯤ? ꯀꯔꯥꯏꯗꯒꯤ ꯐꯤꯔꯣꯜ? ꯅꯪꯒꯤꯕꯨ ꯐꯤꯔꯣꯜ ꯌꯥꯎꯔꯛꯄ꯭ꯔꯅꯦ? ꯁꯤꯗ ꯂꯩꯔꯤꯕꯁꯤꯗꯤ ꯅꯪꯒꯤ ꯑꯃꯠꯇ ꯌꯥꯎꯗꯦ. ꯑꯩꯒꯤꯒ ꯂꯩꯁꯅꯥꯒꯤꯒ ꯑꯩꯈꯣꯏꯅꯤꯒꯤ ꯈꯛꯇꯅꯤ. ꯅꯪꯒꯤꯗꯤꯅꯦ ꯀꯔꯤꯃꯠꯇ ꯌꯥꯎꯗꯦꯀꯣ. ꯏꯃꯥ, ꯕꯕꯥꯅ ꯂꯩꯕꯤꯔꯛꯄꯗꯣ ꯁꯦꯠꯄ ꯐꯪꯗ꯭ꯔꯕꯁꯨ ꯑꯃꯨꯛꯇꯪ ꯑꯣꯏꯔꯕꯁꯨ ꯌꯦꯡꯖꯍꯧꯒꯦ. ꯀꯔꯤ ꯌꯦꯡꯒꯦ ꯍꯥꯏꯕ? ꯌꯦꯡꯕ ꯐꯥꯎ ꯌꯦꯡꯍꯜꯂꯣꯏ. ꯂꯩꯁꯅꯥ, ꯀꯥꯟꯅꯗꯦ, ꯂꯥꯛꯑꯣ. ꯅꯄꯥꯅ ꯂꯩꯔꯛꯄ ꯐꯤꯔꯣꯜꯁꯤꯡꯗꯣ ꯅꯪꯉꯣꯟꯗ ꯄꯛꯆꯕ꯭ꯔꯥ ꯌꯦꯡꯉꯨꯁꯤ ꯂꯥꯛꯑꯣ. ꯑꯁꯤ ꯍꯥꯏꯔꯝꯗꯨꯅ ꯃꯃꯥ ꯃꯆꯥ ꯑꯗꯨꯗꯤ ꯏꯃꯨꯡꯗ ꯆꯪꯈꯤꯗꯨꯅ ꯃꯄꯥꯅ ꯂꯩꯔꯛꯄ ꯐꯤꯔꯣꯜꯁꯤꯡ ꯑꯗꯨ ꯁꯦꯠꯇꯨꯅ ꯐꯖꯕ꯭ꯔꯥ ꯄꯛꯆꯕ꯭ꯔꯥ ꯍꯥꯏꯗꯨꯅ ꯌꯦꯡꯂꯤ꯫ ꯑꯩꯒꯤ ꯏꯃꯥꯇꯣꯟꯁꯦ ꯑꯣꯟꯊꯣꯛꯅ ꯄꯨꯛꯆꯦꯜ ꯄꯤꯛꯏꯗ. ꯏꯅꯥꯎꯅꯨꯄꯤ ꯂꯩꯁꯅꯥꯗꯤ ꯀꯔꯤꯁꯨ ꯈꯪꯖꯕ ꯅꯠꯇꯦ. ꯃꯥꯗꯤ ꯑꯉꯥꯡꯅꯤ. ꯏꯃꯥꯅ ꯃꯥꯒꯤ ꯋꯥꯈꯜꯁꯦ ꯍꯣꯡꯍꯟꯕꯅꯤ. ꯏꯆꯤꯜ ꯏꯅꯥꯎ ꯅꯨꯡꯁꯤꯅꯅ ꯂꯩꯔꯝꯕꯅꯤ. ꯑꯗꯨꯕꯨ ꯍꯧꯖꯤꯛꯇꯤ ꯃꯥꯁꯨ ꯋꯥꯈꯜ ꯂꯣꯏꯅ ꯍꯣꯡꯈ꯭ꯔꯦ. ꯕꯕꯥ, ꯅꯆꯥꯕꯨ ꯋꯥꯔꯧꯒꯅꯨꯀꯣ. ꯅꯆꯥ ꯌꯨꯝꯁꯦ ꯊꯥꯗꯣꯛꯇꯨꯅ ꯆꯠꯆꯈ꯭ꯔꯒꯦ. ꯑꯁꯤ ꯈꯟꯗꯨꯅ ꯂꯦꯝꯕꯤ ꯇꯨꯔꯦꯜ ꯃꯄꯥꯟꯗ ꯂꯥꯛꯂꯦ꯫ ꯃꯍꯥꯛꯅ ꯇꯨꯔꯦꯜ ꯃꯄꯥꯟ ꯑꯗꯨꯗ ꯃꯄꯥꯕꯨ ꯅꯤꯡꯁꯤꯡꯗꯨꯅ ꯂꯩꯔꯤꯉꯩ ꯀꯗꯣꯝꯗꯒꯤꯅꯣ ꯈꯪꯗꯕ ꯈꯣꯟꯖꯦꯜ ꯑꯃꯅ "ꯑꯩꯕꯨ ꯑꯃꯨꯛꯇ ꯀꯟꯕꯤꯌꯨ, ꯑꯩꯕꯨ ꯑꯃꯨꯛꯇ ꯀꯟꯕꯤꯌꯨ" ꯍꯥꯏꯗꯨꯅ ꯂꯥꯎꯕ ꯇꯥꯔꯛꯂꯝꯃꯤ꯫ ꯀꯗꯣꯝꯗꯒꯤ ꯈꯣꯟꯖꯦꯜꯅꯣ ꯑꯩꯕꯨ ꯀꯟꯕꯤꯌꯣ ꯍꯥꯏꯅ ꯂꯥꯎꯔꯛꯂꯤꯕꯁꯤꯕꯣ? ꯑꯗꯨꯗꯒꯤ ꯂꯦꯝꯕꯤꯅ ꯀꯣꯏꯔꯩ ꯂꯩꯗꯨꯅ ꯌꯦꯡꯂꯛꯄꯗ ꯎꯔꯦ ꯉꯥ ꯑꯃꯅ ꯇꯨꯔꯦꯜ ꯑꯗꯨꯗ ꯆꯣꯡꯊꯕ ꯉꯝꯗ ꯀꯪꯐꯥꯟꯗ ꯇꯥꯗꯨꯅ ꯂꯩꯔꯤꯕ ꯑꯗꯣ꯫ ꯑꯦ, ꯉꯥꯅꯤꯅꯦ. ꯃꯥꯒꯤꯁꯦ ꯇꯨꯔꯦꯜꯁꯤꯗ ꯀꯨꯝꯊꯕ ꯉꯝꯗ ꯂꯩꯔꯤꯕ ꯃꯥꯜꯂꯦ. ꯑꯗꯨꯗꯤ ꯑꯩꯅ ꯃꯇꯦꯡ ꯑꯝꯇ ꯄꯥꯡꯕꯤꯔꯨꯈꯤꯒꯦ. ꯑꯗꯨꯗꯒꯤꯗꯤ ꯂꯦꯝꯕꯤꯅ ꯂꯥꯛꯇꯨꯅ ꯀꯪꯐꯥꯜꯗ ꯇꯥꯔꯤꯕ ꯉꯥ ꯑꯗꯨꯕꯨ ꯂꯧꯈꯠꯄꯤꯗꯨꯅ ꯇꯨꯔꯦꯜ ꯑꯗꯨꯗ ꯊꯥꯗꯔꯦ꯫ ꯏꯇꯥ, ꯀꯔꯤ ꯇꯧꯔꯕꯒꯦ? ꯅꯪꯅ ꯑꯗꯨꯛ ꯊꯋꯥꯏ ꯋꯥꯅ ꯂꯩꯔꯤꯕꯗꯨꯕꯣ? ꯏꯇꯥꯅ ꯑꯩꯒꯤꯁꯨ ꯃꯇꯦꯡ ꯄꯥꯡꯕꯤꯕꯅꯤ. ꯏꯇꯥꯒꯤ ꯑꯋꯥꯕꯗꯣ ꯑꯩꯉꯣꯟꯗꯁꯨ ꯍꯥꯏꯕꯤꯌꯨ. ꯑꯩꯅ ꯉꯝꯕ ꯑꯣꯏꯔꯗꯤ ꯅꯇꯥ ꯃꯇꯦꯡ ꯄꯥꯡꯖꯒꯦ. ꯑꯗꯨꯗꯒꯤꯗꯤ ꯂꯦꯝꯕꯤ ꯑꯗꯨꯅ ꯃꯥꯒꯤ ꯋꯥꯔꯤ ꯄꯨꯝꯕ ꯑꯗꯣ ꯉꯥ ꯑꯗꯨꯗ ꯂꯣꯏꯅ ꯇꯝꯖꯔꯦ꯫ ꯏꯇꯥ, ꯐꯔꯦ ꯑꯗꯨꯗꯤ. ꯏꯇꯥꯒꯤ ꯃꯇꯦꯡ ꯑꯗꯣ ꯄꯥꯡꯖꯔꯒꯦ. ꯑꯩ ꯑꯁꯦ ꯂꯩꯕꯥꯛ ꯑꯃꯒꯤ ꯅꯤꯡꯊꯧꯒꯤ ꯃꯆꯥꯅꯨꯄꯤꯅꯤ. ꯑꯩꯅ ꯐꯠꯇꯕ ꯊꯕꯛ ꯑꯃ ꯇꯧꯔꯨꯕꯅ ꯑꯁꯤꯒꯨꯝꯕ ꯐꯤꯕꯝꯁꯤꯗ ꯂꯩꯔꯤꯕꯅꯤ. ꯑꯩꯅ ꯐꯅ ꯀꯟꯅ ꯏꯁꯤꯡꯗ ꯇꯥꯅꯕ ꯍꯣꯠꯅꯖꯩ, ꯑꯗꯨꯕꯨ ꯀꯔꯤꯃꯠꯇ ꯉꯝꯈꯤꯗꯦ. ꯏꯇꯥꯅ ꯉꯁꯤꯗꯤ ꯑꯩꯒꯤ ꯃꯇꯦꯡ ꯄꯥꯡꯕꯤꯗꯨꯅ ꯑꯩꯒꯤ ꯅꯤꯡꯕ ꯊꯨꯡꯍꯜꯂꯦ. ꯍꯧꯖꯤꯛꯇꯤ ꯑꯩ ꯀꯣꯅꯨꯡꯗ ꯍꯜꯂꯒ ꯍꯥꯟꯅꯒꯤ ꯃꯇꯧꯒꯨꯝ ꯇꯥꯏꯕꯪ ꯃꯤꯑꯣꯏꯕꯒꯨꯝ ꯑꯣꯜꯂꯒ ꯂꯩꯕ ꯌꯥꯔꯅꯤ. ꯏꯇꯥꯅ ꯌꯥꯕꯤꯔꯕꯗꯤ ꯑꯩꯒ ꯄꯨꯟꯅ ꯀꯣꯅꯨꯡꯗ ꯏꯇꯥ ꯁꯥꯟꯅꯗꯨꯅ ꯅꯨꯡꯉꯥꯏꯅ ꯂꯩꯃꯤꯟꯅꯔꯨꯔꯁꯤ꯫ ꯏꯇꯥꯅ ꯍꯥꯏꯕꯤꯔꯤꯕꯗꯣ ꯑꯩꯒꯤꯗꯤ ꯂꯥꯏꯕꯛ ꯌꯥꯝ ꯐꯕꯅꯤ. ꯑꯗꯨꯕꯨ ꯑꯩꯒꯤ ꯏꯄꯥꯅ ꯍꯌꯦꯡ ꯍꯜꯂꯛꯂꯒ ꯑꯩꯕꯨ ꯍꯪꯂꯕ ꯃꯇꯝꯗ ꯑꯩꯒꯤ ꯏꯄꯥꯗꯨꯅ ꯋꯥꯒꯗꯕꯗꯣ, ꯃꯗꯨꯒꯤ ꯈꯜꯂꯨꯔꯕꯗꯤ ꯏꯇꯥ, ꯑꯩ ꯆꯠꯅꯤꯡꯕ ꯐꯥꯎꯗꯦ. ꯏꯇꯥ, ꯑꯗꯨꯒꯤꯗꯃꯛꯇ ꯍꯦꯟꯅ ꯀꯔꯤꯁꯨ ꯈꯟꯒꯅꯨ. ꯏꯇꯥ ꯏꯕꯥꯅꯤ ꯇꯣꯏꯅ ꯃꯐꯝ ꯑꯁꯤꯗ ꯂꯥꯛꯂꯒ ꯂꯣꯏꯔꯦ꯫ ꯂꯦꯝꯕꯤꯁꯨ ꯈꯟꯕ ꯌꯥꯕ ꯈꯜꯂꯕ ꯃꯇꯨꯡꯗ ꯃꯇꯥ ꯉꯥ ꯑꯗꯨꯅ ꯍꯥꯏꯔꯤꯕꯗꯣ ꯏꯜꯂꯒꯦ ꯈꯜꯂꯗꯨꯅ ꯉꯥ ꯑꯗꯨꯒꯤ ꯃꯇꯨꯡ ꯏꯟꯈ꯭ꯔꯦ꯫ ꯏꯃꯥ,
ꯏꯆꯦ ꯂꯦꯝꯕꯤꯗꯨꯕꯨ ꯍꯧꯖꯤꯛ ꯐꯥꯎꯕ ꯍꯜꯂꯛꯇꯦ ꯃꯥꯕꯨ ꯀꯗꯥꯏ ꯇꯥꯅ ꯆꯠꯈ꯭ꯔꯕꯖꯥꯠꯅꯣ ꯍꯜꯂꯛꯑꯔꯣꯏꯗꯕ ꯖꯥꯠꯂꯥ ꯏꯕꯦꯝꯃ ꯅꯪꯅ ꯃꯗꯨꯒꯤꯗꯃꯛꯇ ꯋꯥꯕꯤꯌꯨ ꯍꯥꯏꯗꯦ ꯍꯟꯒꯦꯔꯥ ꯍꯜꯂꯛꯑꯣꯏꯔꯥ ꯃꯥꯒꯤ ꯊꯣꯛꯄ ꯇꯧꯖꯔꯁꯅꯨ ꯍꯜꯂꯛꯇ꯭ꯔꯒꯅꯅꯦ ꯍꯦꯟꯅ ꯐꯔꯕꯅꯤ ꯃꯥ ꯂꯩꯔꯒꯅꯦ ꯑꯩꯈꯣꯏꯗꯣ ꯋꯥ ꯌꯥꯝ ꯆꯤꯜꯂꯤ ꯁꯤꯗꯒꯤꯗꯤ ꯏꯃꯥ ꯏꯆꯥ ꯆꯥꯅꯤꯡꯕꯗ ꯆꯥ ꯅꯨꯡꯉꯥꯏꯅ ꯂꯩꯔꯗꯧꯅꯤ ꯑꯗꯣ ꯍꯌꯦꯡ ꯕꯕꯥ ꯍꯜꯂꯛꯂꯒ ꯀꯔꯤ ꯈꯨꯝꯒꯅꯤ ꯅꯄꯥꯒꯤ ꯋꯥꯕꯨ ꯑꯩꯒꯤ ꯊꯣꯛꯄ ꯑꯗꯨꯝ ꯈꯨꯝꯒꯦꯁꯦ ꯑꯗꯨꯒꯤꯅꯦ ꯅꯈꯣꯏꯅ ꯀꯔꯤꯁꯨ ꯈꯜꯂꯨꯅꯨ ꯁꯣꯝꯗ ꯀꯣꯅꯨꯡꯗꯁꯨ ꯃꯇꯝ ꯀꯨꯏꯅ ꯊꯤꯕ ꯐꯪꯂꯨꯗ꯭ꯔꯕ ꯃꯆꯥꯅꯨꯄꯤ ꯂꯥꯏꯖ ꯂꯦꯝꯕꯤꯕꯨ ꯍꯜꯂꯛꯄꯗꯨ ꯎꯕꯗ ꯅꯤꯡꯊꯧ ꯃꯇꯩ ꯃꯅꯥꯎ ꯑꯅꯤꯗꯨꯁꯨ ꯌꯥꯝꯅ ꯍꯔꯥꯎꯖꯔꯦ ꯃꯆꯥꯅꯨꯄꯤ ꯂꯥꯏꯖ ꯂꯩꯕꯤꯅꯁꯨ ꯋꯥꯔꯤ ꯄꯨꯝꯕ ꯂꯣꯏꯅ ꯇꯝꯂꯦ ꯋꯥꯔꯤ ꯄꯨꯝꯕ ꯈꯪꯂꯕꯗ ꯅꯤꯡꯊꯧ ꯃꯇꯩ ꯃꯅꯥꯎꯅ ꯃꯆꯥꯅꯨꯄꯤ ꯑꯃꯈꯛꯇꯅꯤ ꯍꯥꯏꯗꯨꯅ ꯋꯥꯖꯔꯝꯕꯗꯣ ꯍꯧꯖꯤꯛꯇꯤ ꯃꯆꯥꯅꯨꯄꯤ ꯑꯃꯁꯨ ꯂꯥꯛꯂꯦ ꯑꯁꯨꯝꯅ ꯃꯈꯣꯏ ꯌꯥꯝꯅ ꯅꯨꯡꯉꯥꯏꯅ ꯂꯩꯃꯤꯟꯅꯔꯛꯂꯦ ꯁꯣꯝꯗꯁꯨ ꯇꯣꯃꯥꯜꯅ ꯃꯌꯨꯝꯗ ꯍꯜꯂꯛꯄꯗ ꯃꯆꯥꯅꯨꯄꯤ ꯂꯦꯝꯕꯤ ꯂꯩꯔꯝꯗꯕꯗ ꯊꯋꯥꯏ ꯌꯥꯝꯅ ꯋꯥꯔꯦ ꯃꯆꯥꯅꯨꯄꯤꯒꯤ ꯈꯣꯡꯒꯨꯜ ꯂꯤꯕ ꯌꯥꯕ ꯂꯤꯔꯦ ꯍꯪꯕ ꯌꯥꯕ ꯍꯪꯂꯦ ꯑꯗꯨꯕꯨ ꯐꯪꯗ꯭ꯔꯕꯗ ꯎꯄꯥꯏ ꯂꯩꯇ ꯇꯣꯃꯥꯜ ꯃꯆꯥꯅꯨꯄꯤꯒꯤ ꯋꯥꯈꯜꯗ ꯑꯗꯨꯃꯛ ꯂꯦꯜꯂꯛꯂꯦ ꯆꯍꯤ ꯀꯌꯥ ꯑꯃ ꯍꯧꯈ꯭ꯔꯦ ꯅꯣꯡꯃꯒꯤ ꯅꯨꯃꯤꯠ ꯑꯃꯗꯅꯤ ꯑꯩꯒꯤ ꯏꯄꯥꯗꯣ ꯀꯝꯗꯧꯅ ꯂꯩꯔꯝꯒꯅꯤ ꯆꯍꯤ ꯐꯅ ꯌꯥꯝꯁꯤꯜꯂꯛꯂꯦ ꯏꯄꯥꯒꯤ ꯃꯁꯛ ꯎꯔꯛꯇꯕ ꯏꯄꯥꯗꯣ ꯎꯅꯤꯡꯉꯛꯏꯗ ꯁꯤꯗꯁꯨ ꯏꯄꯥ ꯅꯤꯡꯊꯧꯒ ꯏꯃꯥ ꯃꯍꯥꯔꯥꯅꯤꯒ ꯃꯁꯛ ꯀꯟꯅ ꯉꯝꯗꯕꯁꯤꯗ ꯏꯄꯥꯒꯤ ꯃꯅꯥꯛꯇ ꯆꯠꯂꯨꯒꯦ ꯍꯥꯏꯕꯁꯨ ꯉꯝꯗ ꯑꯩꯒꯤ ꯏꯄꯥꯗꯣ ꯑꯃꯨꯛꯇꯪꯗꯤ ꯎꯅꯤꯡꯉꯛꯏꯗ ꯏꯇꯥ ꯂꯦꯝꯕꯤ ꯀꯔꯤ ꯇꯧꯔꯕꯒꯦ ꯅꯪꯅ ꯑꯗꯨ ꯋꯥꯈꯜ ꯅꯨꯡꯉꯥꯏꯇꯅ ꯂꯩꯔꯤꯕꯗꯨꯕꯣ ꯏꯇꯥ ꯉꯁꯤꯗꯤ ꯑꯩꯒꯤ ꯕꯕꯥꯗꯣ ꯌꯥꯝ ꯅꯤꯡꯁꯤꯡꯂꯛꯏ ꯃꯪꯗꯁꯨ ꯌꯥꯝ ꯋꯥꯅ ꯎꯔꯝꯃꯤ ꯏꯇꯥ ꯑꯩꯒꯤ ꯕꯕꯥꯒꯤ ꯅꯥꯛꯇ ꯑꯃꯨꯛꯇ ꯆꯠꯂꯨꯁꯤꯕ ꯏꯇꯥ ꯁꯣꯏꯗꯅ ꯆꯠꯁꯤ ꯏꯃꯥꯒ ꯕꯕꯥꯒ ꯍꯛꯆꯥꯡ ꯀꯟꯅ ꯉꯝꯗꯕꯁꯤꯗ ꯀꯣꯅꯨꯡ ꯊꯥꯗꯣꯛꯇꯨꯅ ꯆꯠꯄ ꯉꯝꯗꯕꯅꯤ ꯏꯃꯥ ꯕꯕꯥꯒꯤ ꯍꯛꯆꯥꯡꯁꯦ ꯈꯔ ꯀꯜꯂꯛꯄꯒ ꯑꯩꯈꯣꯏꯅꯤ ꯆꯠꯇꯨꯅ ꯕꯕꯥꯕꯨꯅꯦ ꯎꯅꯔꯨꯁꯤ ꯑꯁꯨꯝꯅ ꯃꯈꯣꯏ ꯑꯅꯤꯅ ꯋꯥꯔꯤ ꯁꯥꯟꯅꯗꯨꯅ ꯂꯩꯔꯤꯉꯩꯗ ꯈꯪꯍꯧꯗꯕ ꯈꯣꯟꯖꯦꯜ ꯈꯔꯅ ꯍꯥꯠꯂꯣ ꯍꯥꯠꯂꯣ ꯍꯨꯔꯥꯟꯕꯗꯣ ꯍꯥꯠꯂꯣ ꯍꯥꯏꯗꯨꯅ ꯂꯥꯎꯕ ꯇꯥꯔꯛꯄꯗꯒꯤ ꯃꯈꯣꯏ ꯑꯅꯤꯁꯨ ꯆꯦꯟꯊꯣꯛꯇꯨꯅ ꯌꯦꯡꯂꯨꯕ ꯃꯇꯝꯗꯗꯤ ꯂꯦꯝꯕꯤ ꯏꯉꯛꯉꯛꯅ ꯑꯁꯤꯕꯨ ꯑꯩꯒꯤ ꯕꯕꯥ ꯅꯠꯇ꯭ꯔꯅꯦ ꯃꯥꯅꯤꯗ ꯕꯕꯥ ꯕꯕꯥ ꯑꯩꯅꯦ ꯅꯆꯥ ꯂꯦꯝꯕꯤꯅꯦ ꯀꯔꯤꯅꯣ ꯕꯕꯥꯅ ꯇꯧꯔꯝꯂꯤꯕꯁꯤꯕꯣ ꯑꯉꯥꯎꯕꯒ ꯄꯥꯡꯈꯛ ꯑꯣꯏꯔꯕ ꯇꯣꯃꯥꯜ ꯃꯆꯥꯅꯨꯄꯤ ꯂꯦꯝꯕꯤ ꯎꯖꯕ ꯑꯗꯨꯗ ꯌꯥꯝꯅ ꯍꯔꯥꯎꯖꯔꯦ ꯏꯕꯦꯝꯃ ꯂꯦꯝꯕꯤ ꯅꯨꯄꯥ ꯑꯁꯤ ꯅꯪꯒꯤ ꯕꯕꯥꯅꯤ ꯍꯥꯏꯕꯗꯤ ꯑꯩꯈꯣꯏꯗꯤ ꯍꯥꯟꯅ ꯈꯪꯂꯨꯗ꯭ꯔꯦ ꯅꯨꯄꯥ ꯑꯁꯤꯅꯅꯦ ꯍꯨꯔꯥꯟꯗꯨꯅ ꯆꯦꯟꯈꯤꯕꯗꯒꯤ ꯑꯩꯈꯣꯏ ꯃꯌꯥꯝꯅ ꯇꯥꯟꯅꯗꯨꯅ ꯍꯨꯔꯨꯕꯅꯤ ꯏꯕꯦꯝꯃ ꯅꯪ ꯑꯩꯈꯣꯏꯕꯨ ꯋꯥꯔꯧꯕ ꯇꯧꯒꯅꯨꯀꯣ ꯕꯕꯥ ꯕꯕꯥꯅ ꯑꯣꯏꯔꯝꯂꯤꯕ ꯃꯇꯧꯁꯤꯕꯨ ꯃꯇꯧ ꯀꯔꯝꯅꯅꯣ ꯅꯆꯥꯗ ꯋꯥꯔꯤꯗꯣ ꯁꯦꯡꯅ ꯑꯃꯨꯛꯇ ꯂꯤꯕꯤꯌꯨ ꯏꯕꯦꯝꯃ ꯏꯆꯥꯊꯣꯏꯕꯤ ꯏꯄꯥꯅ ꯅꯪꯕꯨꯅꯦ ꯐꯅ ꯀꯨꯏꯅ ꯊꯤꯕꯅꯤ ꯑꯗꯨꯕꯨ ꯊꯤꯕ ꯐꯪꯗ꯭ꯔꯕꯗ ꯎꯄꯥꯏ ꯂꯩꯇ ꯏꯆꯥꯕꯨ ꯍꯜꯂꯛꯄ ꯉꯥꯏꯗꯨꯅ ꯌꯨꯝ ꯑꯗꯨꯗ ꯑꯗꯨꯃꯛ ꯂꯩꯈꯤ ꯑꯗꯨꯕꯨ ꯏꯄꯥꯅꯅꯦ ꯊꯕꯛ ꯆꯠꯊꯣꯛꯂꯤꯉꯩ ꯃꯇꯝꯗ ꯌꯨꯝ ꯑꯗꯣ ꯈꯪꯍꯧꯗꯅ ꯃꯩ ꯆꯥꯛꯄꯗꯒꯤ ꯅꯃꯥꯒ ꯅꯅꯥꯎ ꯅꯨꯄꯤ ꯂꯩꯁꯅꯥꯒꯗꯤ ꯑꯆꯥꯛꯄ ꯃꯩ ꯑꯗꯨꯗ ꯆꯥꯛꯇꯨꯅ ꯑꯗꯨꯃꯛ ꯊꯋꯥꯏ ꯊꯥꯈ꯭ꯔꯦ ꯑꯗꯨꯗꯒꯤꯗꯤ ꯑꯩꯁꯨ ꯑꯉꯥꯎꯕ ꯑꯃꯒꯤ ꯃꯇꯧꯒꯨꯝ ꯑꯐꯪ ꯑꯐꯪꯕ ꯆꯥꯗꯨꯅ ꯀꯣꯏꯆꯠ ꯆꯠꯇꯨꯅ ꯑꯁꯨꯝꯅ ꯂꯦꯜꯂꯛꯂꯤꯕꯅꯤ ꯏꯇꯥ ꯂꯦꯝꯕꯤ ꯕꯕꯥꯁꯦ ꯌꯥꯝꯅ ꯋꯥꯅ ꯎꯔꯦ ꯁꯤꯗ ꯋꯥꯔꯤ ꯁꯥꯟꯅꯕꯒꯤ ꯀꯥꯟꯅꯕ ꯂꯩꯔꯣꯏ ꯂꯥꯛꯑꯣ ꯀꯣꯅꯨꯡꯗ ꯄꯨꯔꯒ ꯕꯕꯥꯕꯨ ꯅꯤꯡꯊꯤꯅ ꯄꯣꯊꯥꯍꯜꯂꯨꯁꯤ ꯑꯁꯨꯝꯅ ꯃꯇꯝ ꯀꯨꯏꯅ ꯊꯦꯡꯅꯔꯨꯗ꯭ꯔꯕ ꯀꯥꯏꯅꯔꯨꯔꯕ ꯃꯄꯥ ꯃꯆꯥꯗꯣ ꯑꯃꯨꯛ ꯎꯅꯖꯕ ꯑꯗꯨꯗ ꯌꯥꯝꯅ ꯍꯔꯥꯎꯖꯈꯤ ꯑꯁꯨꯝ ꯇꯧꯅ ꯅꯨꯃꯤꯠ ꯑꯁꯤꯗꯒꯤ ꯇꯣꯃꯥꯜꯁꯨ ꯀꯣꯅꯨꯡ ꯑꯁꯤꯗ ꯂꯩꯗꯨꯅ ꯃꯈꯣꯏ ꯄꯨꯟꯅ ꯍꯔꯥꯎ ꯇꯌꯥꯝꯅ ꯅꯨꯡꯉꯥꯏꯅ ꯂꯩꯃꯤꯟꯅꯈꯤ